12ꯁꯨꯕ ꯅꯦꯁꯅꯦꯜ ꯍꯦꯟꯂꯨꯝ ꯗꯦꯒꯤ ꯊꯧꯔꯝ ꯄꯥꯡꯊꯣꯛꯈ꯭ꯔꯦ꯫ ꯁ꯭ꯇꯦꯠ ꯑꯁꯤꯒꯤ ꯈ꯭ꯋꯥꯏꯗꯒꯤ ꯆꯥꯎꯕ ꯇ꯭ꯔꯦꯗꯤꯁꯅꯦꯜ ꯂꯥꯏꯚꯂꯤꯍꯨꯗ ꯁꯦꯛꯇꯔ ꯑꯃ ꯑꯣꯏꯔꯤꯕ ꯍꯦꯟꯂꯨꯝ ꯁꯦꯛꯇꯔ ꯑꯁꯤ ꯍꯦꯟꯅ ꯆꯥꯎꯈꯠꯅꯕ ꯂꯩꯉꯥꯛ, financial institution, designer, educational institution, entrepreneur ꯑꯃꯗꯤ ꯋꯤꯚꯔ ꯀꯝꯃ꯭ꯌꯨꯅꯤꯇꯤꯒꯤ ꯑꯣꯏꯕ ꯁꯁꯇꯦꯅꯦꯕꯜ ꯏꯀꯣꯁꯤꯁꯇꯦꯝ ꯑꯃ ꯁꯦꯝꯕꯒꯤ ꯃꯇꯝ ꯑꯣꯏꯔꯦ ꯍꯥꯏꯅ ꯒꯚꯔꯅꯔ ꯑꯖꯌ ꯀꯨꯃꯥꯔ ꯚꯜꯂꯥꯅ ꯐꯣꯡꯗꯣꯛꯈ꯭ꯔꯦ꯫ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟꯗ Department of Textiles, Commerce and Industries, Government of ꯃꯅꯤꯄꯨꯔꯅ ꯁꯤꯟꯗꯨꯅ ꯄꯥꯡꯊꯣꯛꯄ ꯊꯧꯔꯝ ꯑꯗꯨꯗ ꯍꯦꯟꯗꯤꯀ꯭ꯔꯥꯐꯀꯤ ꯑꯥꯔꯇꯤꯁꯟ ꯑꯦꯝ ꯃꯣꯍꯤꯅꯤ, ꯍꯦꯟꯂꯨꯝꯒꯤ ꯑꯥꯔꯇꯤꯁꯟ ꯄꯥꯡꯒꯩꯖꯝ ꯇꯃꯨ, ꯇꯣꯡꯕ꯭ꯔꯝ ꯔꯤꯅꯥ ꯑꯃꯗꯤ ꯒꯣꯜꯃꯩ ꯕꯥꯝꯗꯤꯟꯂꯨꯗ ꯁ꯭ꯇꯦꯠ ꯑꯦꯋꯥꯔꯗ ꯈꯨꯠꯁꯤꯟꯅꯕꯒ ꯂꯣꯏꯅꯅ ꯀꯨꯝꯖꯥ ꯏꯪ 2025-26ꯀꯤ ꯁ꯭ꯀꯤꯝ ꯑꯣꯐ ꯑꯦꯋꯥꯔꯗꯤꯒꯤ ꯃꯈꯥꯗ ꯕꯦꯅꯤꯐꯤꯁꯔꯤ ꯋꯤꯚꯔ ꯑꯅꯤꯗ financial assistance, National Handloom Designers Conclave 2026ꯇ home ꯐꯔꯅꯤꯁꯤꯡ ꯀꯦꯇꯦꯒꯣꯔꯤꯒꯤ ꯕꯦꯁ ꯀ꯭ꯂꯁꯇꯔ ꯗꯤꯖꯥꯏꯅꯔ ꯑꯦꯋꯥꯔꯗ ꯐꯪꯕ ꯉꯝꯈꯤꯕꯁꯤꯡꯗ ꯔꯤꯀꯣꯒꯅꯥꯏꯖꯦꯁꯟ ꯁꯔꯇꯤꯐꯤꯀꯦꯠ ꯈꯨꯠꯁꯤꯟꯅꯗꯨꯅ ꯏꯀꯥꯏ ꯈꯨꯝꯅꯈꯤ꯫ ꯊꯧꯔꯝ ꯑꯗꯨꯗ ꯒꯚꯔꯅꯔ ꯚꯜꯂꯥꯅ ꯀꯨꯝꯖꯥ ꯏꯪ 2016ꯇ Directorate of Trade, Commerce and Industry ꯍꯥꯏꯅ ꯂꯩꯔꯝꯕꯗꯒꯤ ꯍꯦꯟꯂꯨꯝ ꯑꯦꯟ ꯇꯦꯛꯁꯇꯥꯏꯜꯁꯀꯤ ꯇꯣꯈꯥꯏꯕ ꯗꯥꯏꯔꯦꯛꯇꯣꯔꯦꯠ ꯑꯃ ꯑꯣꯏꯅ ꯂꯩꯔꯛꯄꯗꯒꯤ ꯁꯦꯛꯇꯔ ꯑꯁꯤꯗ ꯍꯦꯟꯅ ꯈꯨꯃꯥꯡ ꯆꯥꯎꯁꯤꯟꯅ ꯆꯪꯁꯤꯟꯕ ꯉꯝꯂꯛꯈꯤ꯫ ꯋꯤꯚꯔ ꯑꯃꯗꯤ ꯑꯥꯔꯇꯤꯁꯟꯁꯤꯡꯒꯤ ꯋꯦꯜꯐꯦꯌꯔ ꯄ꯭ꯔꯣꯒ꯭ꯔꯥꯝꯗꯒꯤ ꯍꯧꯔꯛꯂꯒ ꯍꯧꯖꯤꯛꯇꯤ ꯏꯟꯐ꯭ꯔꯥꯁ꯭ꯇ꯭ꯔꯛꯆꯔ, ꯗꯤꯖꯥꯏꯟ ꯗꯤꯕꯦꯂꯞꯃꯦꯟꯠ ꯑꯃꯗꯤ ꯇꯦꯛꯅꯣꯂꯣꯖꯤ ꯑꯦꯗꯣꯞꯁꯟꯗ ꯍꯦꯟꯅ ꯐꯣꯀꯁ ꯇꯧꯔꯦ꯫ ꯒꯚꯔꯟꯃꯦꯟꯠꯅ ꯁꯦꯟꯇ꯭ꯔꯦꯜ ꯑꯃꯗꯤ ꯁ꯭ꯇꯦꯠ ꯁ꯭ꯀꯤꯝꯁꯤꯡꯒꯤ ꯈꯨꯠꯊꯥꯡꯗ ꯂꯨꯝ ꯑꯦꯛꯁꯦꯁꯔꯤ ꯑꯃꯗꯤ ꯔꯣ ꯃꯦꯇꯤꯔꯤꯌꯦꯜ ꯁꯄꯣꯔꯠ ꯄꯤꯗꯨꯅ ꯋꯤꯚꯔ ꯑꯃꯗꯤ ꯑꯥꯔꯇꯤꯁꯟꯁꯤꯡꯒꯤ ꯂꯥꯏꯚꯂꯤꯍꯨꯗ ꯁꯦꯐꯒꯥꯔꯗ ꯇꯧꯔꯦ ꯍꯥꯏꯈꯤ꯫ ꯂꯣꯏꯅꯅ ꯃꯅꯤꯄꯨꯔꯒꯤ ꯍꯦꯟꯂꯨꯝ ꯏꯀꯣꯁꯤꯁꯇꯦꯝꯅ ꯑꯥꯔꯇꯤꯁꯟ ꯑꯃꯗꯤ ꯋꯤꯚꯔ 2,44,000 ꯔꯣꯝ ꯁꯄꯣꯔꯠ ꯇꯧꯔꯤ꯫ ꯁ꯭ꯇꯦꯠ ꯑꯁꯤꯗ 21 cluster development programme, mega handloom cluster ꯑꯃꯗꯤ ꯀꯃꯟ ꯐꯦꯁꯤꯂꯤꯇꯤ ꯁꯦꯟꯇꯔꯁꯤꯡ ꯁꯦꯝꯒꯠꯇꯨꯅ ꯄ꯭ꯔꯗꯛꯁꯟ ꯀꯦꯄꯥꯁꯤꯇꯤ ꯍꯦꯟꯒꯠꯄ ꯉꯝꯂꯦ ꯍꯥꯏꯅ ꯒꯚꯔꯅꯔꯅ ꯆꯥꯎꯊꯣꯛꯆꯕ ꯋꯥꯐꯝ ꯐꯣꯡꯗꯣꯛꯈꯤ꯫ As we celebrate this rich legacy, we must also acknowledge the fact that preserving tradition does not mean resisting change. It means enabling tradition to flourish in a changing world. The future of the handloom sector lies in successfully combining heritage with innovation. This calls for a strong policy framework that supports the entire value chain, from timely availability of quality yarn, dyes, and design support, better infrastructure, technology, quality certification, branding and logistics, marketing. The opportunities before us are immense. Manipur has huge potential to emerge as a leading exporter of premium handloom products. The exceptional craftsmanship of our weavers, the use of indigenous motifs, natural fibers and eco-friendly production processes, together with authenticity of our traditional textiles, give us a distinct advantage in global markets. ꯊꯧꯔꯝ ꯑꯗꯨꯗ ꯁꯔꯨꯛ ꯌꯥꯈꯤꯕ ꯆꯤꯐ ꯃꯤꯅꯤꯁꯇꯔ ꯌꯨꯝꯅꯥꯝ ꯈꯦꯝꯆꯥꯟꯅ ꯃꯅꯤꯄꯨꯔꯒꯤ ꯑꯣꯏꯅ ꯍꯦꯟꯂꯨꯝ ꯁꯦꯛꯇꯔ ꯑꯁꯤ ꯌꯨꯝꯊꯣꯡ ꯈꯨꯗꯤꯡꯒꯤ ꯁꯦꯟꯃꯤꯠꯂꯣꯟꯒꯤ ꯌꯥꯡꯂꯦꯟ ꯁꯔꯨ ꯑꯣꯏꯔꯤ, ꯅꯨꯄꯤ ꯑꯣꯏꯕꯤꯁꯤꯡꯅ ꯐꯤꯁꯥ ꯂꯣꯟꯁꯥꯒꯤ ꯊꯕꯛ ꯊꯧꯔꯝꯁꯤꯡ ꯇꯧꯗꯨꯅ ꯌꯨꯝꯒꯤ ꯀꯨꯞꯅꯣꯝ ꯄꯨꯕꯗ ꯅꯠꯇꯅ ꯃꯆꯥ ꯃꯁꯨ ꯃꯍꯩ ꯇꯝꯕꯗ ꯑꯆꯧꯕ ꯊꯧꯗꯥꯡ ꯂꯧꯔꯤ꯫ ꯁ꯭ꯇꯦꯠ ꯑꯁꯤꯒꯤ ꯍꯦꯟꯂꯨꯝꯒꯤ ꯄ꯭ꯔꯗꯛ ꯑꯌꯥꯝꯕ ꯅꯨꯄꯤꯁꯤꯡꯅ ꯁꯦꯝ ꯁꯥꯏ ꯑꯃꯗꯤ ꯁꯦꯠꯂꯤ ꯏꯜꯂꯤ꯫ ꯅꯨꯄꯥ ꯑꯣꯏꯕꯁꯤꯡꯁꯨ ꯁ꯭ꯇꯦꯠ ꯑꯁꯤꯒꯤ ꯍꯦꯟꯂꯨꯝ ꯄ꯭ꯔꯃꯣꯠ ꯇꯧꯕꯗ ꯑꯆꯧꯕ ꯊꯧꯗꯥꯡ ꯂꯧꯕ ꯆꯪꯏ ꯍꯥꯏꯅ ꯐꯣꯡꯗꯣꯛꯈꯤ꯫ ꯁꯤꯑꯦꯝꯅ ꯃꯈꯥ ꯇꯥꯔꯗꯨꯅ ꯍꯦꯟꯂꯨꯝꯒꯤ ꯑꯣꯏꯕ ꯄ꯭ꯔꯗꯛ ꯄꯨꯊꯣꯛꯄ ꯃꯇꯝꯗ ꯅꯨꯄꯥꯁꯤꯡꯅ ꯁꯤꯖꯤꯟꯅꯕ ꯌꯥꯕ ꯄꯣꯠꯂꯝ ꯀꯌꯥꯁꯨ ꯄꯨꯊꯣꯛꯄ ꯃꯇꯝ ꯑꯣꯏꯔꯦ ꯍꯥꯏꯈꯤ꯫ ꯊꯧꯔꯝ ꯑꯗꯨꯗ ꯒꯚꯔꯅꯔꯒꯤ ꯂꯣꯏꯅꯕꯤ ꯖ꯭ꯌꯣꯇꯤ ꯚꯜꯂꯥ, ꯁꯦꯀ꯭ꯔꯦꯇꯔꯤ ꯗꯣꯛꯇꯔ ꯄꯨꯅꯤꯠ ꯀꯨꯃꯥꯔ ꯒꯣꯌꯜ, Additional Chief Secretary, Textile, Commerce and Industries Anurag Bajpai, Padma Shri awardee M ꯃꯨꯛꯇꯥꯃꯅꯤ, NIFT ꯁꯤꯂꯣꯡꯒꯤ associate professor ꯑꯣꯔꯤꯅꯤꯇꯥ ꯗꯥꯁ, ꯗꯤꯖꯥꯏꯅꯔ ꯑꯃꯗꯤ ꯑꯦꯛꯁꯄꯣꯔꯇꯔ CH Indira, ꯗꯥꯏꯔꯦꯛꯇꯣꯔꯦꯠꯀꯤ ꯃꯀꯣꯛ ꯊꯣꯡꯕ ꯑꯣꯐꯤꯁꯤꯌꯦꯜꯁꯤꯡ ꯌꯥꯎꯅ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯋꯤꯚꯔ ꯑꯃꯗꯤ ꯑꯥꯔꯇꯤꯁꯟ ꯀꯌꯥꯅ ꯁꯔꯨꯛ ꯌꯥꯈꯤ꯫ ꯚꯥꯔꯠꯀꯤ ꯇꯣꯉꯥꯟ ꯇꯣꯉꯥꯟꯕ ꯍꯦꯟꯂꯨꯝ ꯁꯦꯛꯇꯔꯗ ꯑꯌꯥꯝꯕ ꯅꯨꯄꯥ ꯉꯥꯛꯇꯅ ꯇꯧꯏ꯫ ꯃꯅꯤꯄꯨꯔꯗꯗꯤ ꯏꯆꯟ ꯏꯆꯦ ꯏꯃꯥ ꯏꯕꯦꯟ ꯃꯌꯥꯝ ꯍꯥꯏꯇꯥꯏ, ꯅꯨꯄꯤꯅ ꯑꯩꯗꯤ 100% ꯇꯧꯕꯣꯏ ꯅꯤꯡꯕꯅꯤ꯫ ꯉꯁꯥꯏ ꯕꯥꯖꯄꯥꯏꯖꯤꯅ ꯍꯥꯏ, 95% ꯅꯨꯄꯤꯅꯤ, 5% ꯑꯃꯗꯤ ꯅꯨꯄꯥꯅꯤ꯫ ꯉꯁꯤ ꯃꯐꯝ ꯑꯁꯤꯗ ꯂꯦꯡꯖꯤꯟꯕꯤꯔꯤꯕ ꯏꯆꯟ ꯏꯆꯦꯁꯤꯡ, ꯏꯃꯥꯁꯤꯡ ꯃꯌꯥꯝꯁꯤꯅ ꯁꯦꯠꯂꯤꯕ ꯑꯩꯈꯣꯏꯒꯤ ꯅꯨꯄꯤꯒꯤ ꯁꯦꯠꯂꯤꯕ ꯐꯤꯁꯤꯡꯁꯤ ꯏꯌꯣꯡꯅ ꯁꯥꯕ ꯍꯦꯟꯂꯨꯝꯒꯤ ꯐꯤ ꯉꯥꯛꯇ ꯁꯦꯠꯄ ꯎꯏ꯫ ꯅꯨꯄꯥꯗꯤ ꯑꯃꯠꯇ ꯎꯗꯦ ꯑꯩꯉꯣꯟꯗꯒꯤ ꯆꯤꯡꯅ꯫ वाजपेयी जी, my humble request and suggestion, देखिए, आप एक नॉर्मल शर्ट पहनते हैं, ये यहाँ में भी बना सकता है, काफी कॉटन मिलते हैं यहाँ में भी, तो why should not we promote? ये जेंट्स के लिए भी हम लोग क्यों नहीं ना प्रमोट करें? जेंट्स के लिए भी प्रमोट करना चाहिए, तब हम मणिपुर हैंडलूम को एक इकोनॉमी, स्टेट की बड़े इकोनॉमी में हम ला सकेगा।